ꯊꯧꯕꯥꯜ ꯋꯥꯡꯖꯤꯡꯗ ꯑꯍꯥꯟꯕ ꯑꯣꯏꯅ ꯗꯤꯁꯇ꯭ꯔꯤꯛ ꯑꯣꯂꯦꯝꯄꯤꯛ ꯒꯦꯝꯁ 2025 ꯄꯥꯡꯊꯣꯛꯈ꯭ꯔꯦ꯫ ꯃꯅꯤꯄꯨꯔꯗ ꯑꯍꯥꯟꯕ ꯑꯣꯏꯅ ꯄꯥꯡꯊꯣꯛꯄ ꯗꯤꯁꯇ꯭ꯔꯤꯛ ꯑꯣꯂꯦꯝꯄꯤꯛ ꯒꯦꯝꯁ 2025 ꯉꯔꯥꯡꯗꯒꯤ ꯊꯧꯕꯥꯜ ꯗꯤꯁꯇ꯭ꯔꯤꯛꯀꯤ ꯋꯥꯡꯖꯤꯡꯗ ꯂꯩꯕ ꯀꯣꯗꯣꯝꯄꯣꯛꯄꯤ ꯁ꯭ꯄꯣꯔꯠ ꯀꯝꯄ꯭ꯂꯦꯛꯁꯇ ꯍꯧꯗꯣꯛꯈ꯭ꯔꯦ꯫ ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯃꯤꯠꯌꯦꯡꯈꯥꯗ ꯗꯤꯁꯇ꯭ꯔꯤꯛ ꯑꯣꯂꯦꯝꯄꯤꯛ ꯑꯦꯁꯣꯁꯤꯌꯦꯁꯟ ꯊꯧꯕꯥꯜꯅ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯒ ꯈꯨꯠꯁꯝꯅꯗꯨꯅ ꯊꯥ ꯑꯁꯤꯒꯤ 28 ꯐꯥꯎꯕ ꯅꯨꯃꯤꯠ 5ꯅꯤ ꯆꯨꯞꯅ ꯆꯠꯊꯒꯗꯕ ꯑꯣꯂꯦꯝꯄꯤꯛ ꯒꯦꯝꯁ ꯍꯧꯗꯣꯛꯄꯒꯤ ꯊꯧꯔꯝꯗ ꯑꯣꯔꯒꯅꯥꯏꯖꯤꯡ ꯀꯃꯤꯇꯤꯒꯤ ꯆꯦꯌꯔꯃꯦꯟꯁꯨ ꯑꯣꯏꯔꯤꯕ ꯊꯧꯕꯥꯜꯒꯤ ꯗꯤꯄꯨꯇꯤ ꯀꯃꯤꯁꯅꯔ ꯍꯅꯥ ꯀꯥꯃꯩ IAS, Manipur Olympic ꯑꯦꯁꯣꯁꯤꯌꯦꯁꯟꯒꯤ president Sunil Elangbam, DIG range 2 Yogesh Chandra ꯍꯥꯎꯕꯤꯖꯝ, Youth Affairs and Sport Departmentꯀꯤ director doctor M ꯕꯤꯇꯣ ꯁꯤꯡ, ꯊꯧꯕꯥꯜꯒꯤ SP ꯁꯤꯕꯥꯟꯗ ꯁꯨꯕꯦ IPS, 3rd IRBꯒꯤ commandant S ꯍꯦꯃꯟꯇ ꯁꯤꯡ ꯑꯃꯗꯤ ꯃꯦꯔꯥ ꯌꯨꯕ ꯚꯥꯔꯠ ꯃꯅꯤꯄꯨꯔ ꯁ꯭ꯇꯦꯠ ꯗꯤꯔꯦꯛꯇꯔ M ꯃꯔꯖꯤꯠ ꯀꯨꯃꯥꯔ ꯁꯤꯡꯅ ꯃꯊꯪꯁꯤꯠꯅ ꯑꯊꯣꯏꯕ ꯃꯤꯊꯨꯡꯂꯦꯟ ꯑꯣꯏꯅ ꯊꯧꯔꯝ ꯃꯄꯨ ꯑꯃꯁꯨꯡ ꯑꯈꯟꯅꯕ ꯃꯤꯊꯨꯡ ꯑꯣꯏꯅ ꯁꯔꯨꯛ ꯌꯥꯈꯤ꯫ ꯎꯈ꯭ꯔꯨꯜꯒꯤ ꯕꯦꯡꯛꯇꯒꯤ ꯂꯨꯄꯥ ꯀ꯭ꯔꯣꯔ 18ꯒ ꯂꯥꯈ 85 ꯂꯨꯠ ꯇꯧꯈꯤꯕꯒꯤ ꯊꯧꯗꯣꯛꯇ NSCN-IM ꯆꯦꯟꯅꯩ꯫ ꯁ꯭ꯇꯦꯠ ꯑꯁꯤꯗ ꯀꯥꯡꯂꯨꯞꯀꯤ ꯑꯀꯟꯕ ꯏꯔꯥꯡ ꯂꯩꯔꯤꯉꯩ ꯃꯅꯨꯡ 2023ꯒꯤ ꯅꯕꯦꯝꯕꯔ 30ꯗ ꯎꯈ꯭ꯔꯨꯜꯒꯤ ꯕ꯭ꯌꯨꯂꯦꯟꯗ ꯂꯩꯕ ꯄꯟꯖꯥꯕ ꯅꯦꯁꯅꯦꯜ ꯕꯦꯡꯛ ꯕ꯭ꯔꯥꯟꯆꯇꯒꯤ ꯂꯨꯄꯥ ꯀ꯭ꯔꯣꯔ 18ꯒ ꯂꯥꯈ 85 ꯂꯨꯠ ꯇꯧꯈꯤꯕꯒꯤ ꯊꯧꯗꯣꯛ ꯑꯗꯨꯗ NSCN-IM ꯆꯦꯟꯅꯩ꯫ ꯊꯧꯗꯣꯛ ꯑꯗꯨꯒ ꯃꯔꯤ ꯂꯩꯅꯅ FIR ꯑꯃ ꯔꯦꯖꯤꯁꯇꯔ ꯇꯧꯈ꯭ꯔꯦ ꯍꯥꯏꯔꯤ꯫ NIAꯒꯤ ꯁꯣꯔꯁ ꯑꯃꯅ ꯍꯥꯏꯔꯤꯕꯅ, ꯕꯦꯡꯛ ꯑꯗꯨꯗ NSCN-IMꯒꯤ ꯏꯁꯇꯔꯟ ꯐ꯭ꯔꯟꯠꯀꯤ ꯀꯦꯗꯔꯁꯤꯡ ꯆꯪꯂꯛꯂꯒ ꯒꯟ ꯄꯣꯏꯟꯠꯇ ꯌꯥꯝꯂꯕ ꯁꯦꯟꯐꯝꯁꯤꯡ ꯑꯗꯨ ꯂꯨꯠ ꯇꯧꯔꯕ ꯃꯇꯨꯡ ꯃ꯭ꯌꯥꯟꯃꯥꯔꯗ ꯆꯦꯟꯁꯤꯟꯈꯤꯕꯅꯤ꯫ ꯕꯦꯡꯛ ꯑꯗꯨꯗ ꯏꯟꯁꯇꯣꯜ ꯇꯧꯕ CCTV ꯀꯦꯃꯦꯔꯥꯒꯤ ꯔꯦꯀꯣꯔꯗ ꯃꯇꯨꯡ ꯏꯟꯅ, 2023ꯒꯤ ꯃꯦ 30ꯒꯤ ꯅꯨꯃꯤꯗꯥꯡꯋꯥꯏꯔꯝ ꯄꯨꯡ 5ꯒ ꯃꯤꯅꯤꯠ 42 ꯔꯣꯝ ꯇꯥꯕ ꯃꯇꯝꯗ, ꯃꯃꯥꯏ ꯃꯃꯤꯠ ꯎꯞꯁꯤꯟꯕ ꯑꯐꯕ ꯃꯈꯜꯒꯤ ꯈꯨꯠꯂꯥꯏꯁꯤꯡ ꯄꯥꯏꯕ ꯃꯤꯑꯣꯏ 10 ꯔꯣꯝ ꯕꯦꯡꯛ ꯑꯗꯨꯗ ꯆꯪꯂꯛꯈꯤ꯫ ꯂꯣꯏꯅꯅ ꯒꯟ ꯄꯣꯏꯟꯠꯇ ꯕꯦꯡꯛ ꯑꯗꯨꯗ ꯊꯕꯛ ꯇꯧꯔꯤꯕ ꯑꯦꯝꯄ꯭ꯂꯣꯌꯤꯁꯤꯡ ꯑꯗꯨ ꯍꯣꯁꯇꯦꯖ ꯑꯣꯏꯅ ꯐꯥꯖꯤꯟꯗꯨꯅ ꯊꯝꯂꯕ ꯃꯇꯨꯡꯗ ꯌꯥꯝꯂꯕ ꯁꯦꯟꯐꯝꯁꯤꯡ ꯑꯗꯨ ꯂꯨꯠ ꯇꯧꯈꯤꯕꯅꯤ꯫ ꯊꯧꯗꯣꯛ ꯑꯗꯨꯒ ꯃꯔꯤ ꯂꯩꯅꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯊꯤꯖꯤꯟꯅꯕ ꯈꯪꯍꯜꯂꯛꯄꯒꯤ ꯃꯇꯨꯡ ꯏꯟꯅ, ꯊꯥ ꯑꯁꯤꯒꯤ 8ꯗ NIAꯅ FIR ꯑꯃ ꯔꯦꯖꯤꯁꯇꯔ ꯇꯧꯈ꯭ꯔꯦ꯫ ꯕꯦꯡꯛ ꯂꯨꯠ ꯇꯧꯈꯤꯕꯒꯤ ꯊꯧꯗꯣꯛ ꯑꯗꯨ NSCN-IMꯒꯤ ꯏꯁꯇꯔꯟ ꯐ꯭ꯔꯟꯠꯀꯤ ꯃꯇꯝ ꯑꯗꯨꯒꯤ ꯂꯦꯐꯇꯦꯅꯦꯟꯠ ꯀꯔꯅꯦꯜ P ꯖꯣꯁꯦꯐꯅ ꯂꯤꯗ ꯇꯧꯔꯒ ꯆꯠꯈꯤꯕꯅꯤ ꯍꯥꯏꯔꯤ꯫ ꯃꯩꯇꯩꯅ ST list ꯍꯟꯖꯤꯟꯅꯕ ꯍꯣꯠꯅꯔꯛꯄꯗ ꯃꯄꯨꯡ ꯐꯥꯅ ꯁꯧꯒꯠꯀꯅꯤ, ꯔꯥꯝꯗꯥꯁ ꯑꯊꯋꯥꯂꯦ꯫ ꯃꯅꯤꯄꯨꯔꯒꯤ ꯌꯦꯜꯍꯧꯃꯤ ꯃꯩꯇꯩꯅ ꯁꯦꯗꯨꯜ ꯇ꯭ꯔꯥꯏꯕ ST ꯑꯣꯏꯔꯝꯕꯗꯒꯤ ꯖꯦꯅꯔꯦꯜ ꯁ꯭ꯇꯦꯇꯁꯇ ꯂꯩꯈꯤꯕꯗꯒꯤ ꯌꯦꯜꯍꯧꯃꯤ ꯑꯃꯅ ꯐꯪꯐꯝ ꯊꯣꯛꯄ ꯍꯛ ꯑꯗꯨ ꯐꯪꯗꯅ ꯂꯥꯛꯂꯤ꯫ ꯃꯁꯤꯒꯤꯗꯃꯛꯇ ꯐꯨꯔꯨꯞ ꯑꯁꯤꯕꯨ ST list ꯆꯜꯍꯟꯅꯕ ꯗꯤꯃꯥꯟ ꯇꯧꯗꯨꯅ ꯂꯥꯛꯂꯤ꯫ ꯃꯩꯇꯩꯁꯤꯡꯅ ST list ꯍꯟꯖꯤꯟꯅꯕ ꯍꯣꯠꯅꯔꯛꯄꯗ ꯆꯪꯁꯤꯜꯂꯛꯄ ꯈꯣꯡꯖꯪꯗ ꯃꯄꯨꯡ ꯐꯥꯅ ꯄꯥꯔꯇꯤ ꯑꯃꯗꯤ ꯃꯍꯥꯛ ꯃꯁꯥꯅ ꯁꯧꯒꯠꯀꯅꯤ ꯍꯥꯏꯅ ꯁꯣꯁꯤꯌꯦꯜ ꯖꯁꯇꯤꯁ ꯑꯦꯟ ꯏꯝꯄꯥꯋꯔꯃꯦꯟꯠꯀꯤ ꯌꯨꯅꯤꯌꯟ ꯃꯤꯅꯤꯁꯇꯔ ꯑꯣꯐ ꯁ꯭ꯇꯦꯠ ꯑꯃꯗꯤ ꯔꯤꯄꯕ꯭ꯂꯤꯀꯟ ꯄꯥꯔꯇꯤ ꯑꯣꯐ ꯏꯟꯗꯤꯌꯥ ꯑꯊꯋꯥꯂꯦꯒꯤ ꯅꯦꯁꯅꯦꯜ ꯄ꯭ꯔꯁꯤꯗꯦꯟꯠ ꯔꯥꯝꯗꯥꯁ ꯑꯊꯋꯥꯂꯦꯅ ꯐꯣꯡꯗꯣꯛꯈ꯭ꯔꯦ꯫ ꯋꯥꯐꯝ ꯑꯁꯤ RPIA Manipur state Delhi ꯌꯨꯊ ꯋꯤꯡꯅ ꯁꯤꯟꯗꯨꯅ ꯅ꯭ꯌꯨ ꯗꯦꯜꯂꯤꯒꯤ ꯃꯍꯥꯔꯥꯁꯇ꯭ꯔ ꯁꯗꯥꯟꯗ ꯆꯠꯊꯔꯤꯕ RPI ꯌꯨꯊ ꯀꯣꯟꯀ꯭ꯂꯦꯚ ꯑꯃꯁꯨꯡ ꯄꯥꯔꯇꯤ ꯑꯁꯤꯗ ꯅꯧꯅ ꯆꯪꯁꯤꯜꯂꯛꯈꯤꯕ ꯃꯦꯝꯕꯔꯁꯤꯡ ꯇꯔꯥꯝꯅ ꯑꯣꯛꯄꯒꯤ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯗꯨꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯃꯩꯇꯩꯁꯤꯡꯒꯤ ꯐꯪꯐꯝ ꯊꯣꯛꯄ ꯍꯛ ꯑꯃ ꯑꯣꯏꯔꯤꯕ ST list ꯆꯜꯍꯜꯂꯨ ꯍꯥꯏꯗꯨꯅ Union Tribal Affairs Minister ꯖꯨꯋꯦꯜ ꯑꯣꯔꯝꯒ ꯍꯛꯊꯦꯡꯅꯅ ꯎꯅꯗꯨꯅ ꯑꯏꯕ ꯆꯦꯔꯣꯜꯅꯆꯤꯡꯕ ꯄꯤꯁꯤꯟꯈꯤꯕ ꯑꯗꯨ ꯂꯩꯈ꯭ꯔꯦ꯫ RPI party ꯑꯁꯤ ꯁ꯭ꯇꯦꯠ ꯄꯥꯔꯇꯤ ꯑꯣꯏꯅ ꯁꯛꯈꯪꯈꯤꯕꯒ ꯂꯣꯏꯅꯅ ꯔꯤꯖꯅꯦꯜ ꯄꯥꯔꯇꯤ ꯑꯃ ꯑꯣꯏꯅ ꯃꯩꯇꯩꯅ ST list ꯆꯜꯍꯟꯅꯕ ꯍꯣꯠꯅꯕꯗ ꯐꯨꯜ ꯁꯄꯣꯔꯠ ꯄꯤꯗꯨꯅ ꯑꯉꯝꯕ ꯊꯥꯛꯇ ꯍꯣꯠꯅꯒꯅꯤ꯫ ꯑꯃꯔꯣꯝꯗ, ꯃꯅꯤꯄꯨꯔꯗ ꯍꯧꯖꯤꯛ ꯃꯄꯥꯟꯗꯒꯤ ꯆꯪꯁꯤꯜꯂꯛꯈꯤꯕ ꯏꯂꯤꯒꯦꯜ ꯏꯃꯤꯒ꯭ꯔꯦꯟꯠꯁꯤꯡ ꯃꯁꯤꯡ ꯍꯦꯟꯈꯤꯕꯅ ꯌꯦꯜꯍꯧꯃꯤꯒꯤ ꯑꯋꯥꯕ ꯀꯌꯥ ꯃꯥꯌꯣꯛꯅꯔꯤ꯫ ꯃꯔꯝ ꯑꯗꯨꯅ ꯃꯅꯤꯄꯨꯔꯗ NRC ꯆꯠꯅꯍꯜꯂꯨ ꯍꯥꯏꯔꯤꯕ ꯑꯁꯤꯁꯨ ꯄꯥꯔꯇꯤ ꯑꯁꯤꯅ ꯁꯧꯒꯠꯂꯤ꯫ NRC ꯆꯠꯅꯕꯗ ꯕꯦꯁ ꯌꯔ 1951 ꯑꯣꯏꯒꯗꯕꯅꯤ ꯍꯥꯏꯔꯤꯕ ꯑꯁꯤꯕꯨ ꯃꯔꯝ ꯆꯥꯕ ꯋꯥꯐꯝꯅꯤ꯫ ꯃꯔꯝ ꯑꯁꯤꯅ NRC ꯑꯁꯤ 1951ꯗ ꯕꯦꯁ ꯌꯔ ꯑꯣꯏꯗꯨꯅ ꯀꯥꯡꯂꯣꯟ ꯀꯥꯏꯅ ꯃꯅꯤꯄꯨꯔꯗ ꯆꯪꯁꯤꯜꯂꯛꯈꯤꯕ ꯏꯂꯤꯒꯦꯜ ꯏꯃꯤꯒ꯭ꯔꯦꯟꯠꯁꯤꯡ ꯃꯁꯥ ꯃꯁꯥꯒꯤ ꯃꯔꯝꯗ ꯍꯜꯍꯟꯈꯤꯒꯗꯕꯅꯤ꯫ ꯃꯍꯥꯛꯅ ꯃꯈꯥ ꯇꯥꯅ ꯍꯥꯏ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯗ ꯑꯦꯟꯇꯤ ꯁꯣꯁꯤꯌꯦꯜ ꯏꯂꯤꯃꯦꯟꯠ ꯀꯌꯥꯅ ꯅꯦꯁꯅꯦꯜ ꯍꯥꯏꯋꯦ ꯊꯤꯡꯖꯤꯟꯗꯨꯅ ꯐ꯭ꯔꯤ ꯃꯨꯚꯃꯦꯟꯠ ꯌꯥꯍꯟꯗꯅ ꯂꯩꯔꯤ꯫ ꯃꯈꯣꯏꯒꯨꯝꯕ ꯑꯦꯟꯇꯤ ꯁꯣꯁꯤꯌꯦꯜ ꯏꯂꯤꯃꯦꯟꯠ ꯑꯁꯤꯅ ꯉꯁꯤꯗꯤ ꯃꯅꯤꯄꯨꯔ ꯆꯥꯎꯈꯠ ꯂꯝꯖꯦꯟꯗ ꯃꯅꯤꯡ ꯍꯟꯕ ꯁ꯭ꯇꯦꯠ ꯑꯃ ꯑꯣꯏꯔꯤ꯫ ꯃꯁꯤ ꯄꯨꯝꯅꯃꯛꯁꯤꯡ ꯑꯁꯤꯒꯤ ꯃꯥꯌꯣꯛꯇ RPIAꯅ ꯂꯦꯞꯂꯤ ꯍꯥꯏꯅꯁꯨ ꯐꯣꯡꯗꯣꯛꯈꯤ꯫ ꯅꯥꯀꯜ ꯑꯃꯔꯣꯝꯗ, ꯄꯥꯔꯇꯤ ꯑꯁꯤꯒꯤ ꯁ꯭ꯇꯦꯠ ꯀꯃꯤꯇꯤꯒꯤ ꯄ꯭ꯔꯁꯤꯗꯦꯟꯠ ꯃꯍꯦꯁ꯭ꯋꯔ ꯊꯧꯅꯥꯎꯖꯝꯅ ꯐꯣꯡꯗꯣꯛꯈꯤꯕꯗ, ꯃꯅꯤꯄꯨꯔꯗ ꯍꯧꯖꯤꯛ ꯂꯩꯔꯤꯕ ꯏꯔꯥꯡ ꯑꯁꯤ ꯂꯣꯏꯁꯤꯟꯗꯕ, ꯂꯝꯕꯤ ꯆꯠꯄ ꯌꯥꯗꯕ, NRC ꯆꯠꯅꯒꯅꯤ ꯍꯥꯏꯔꯒ ꯆꯠꯅꯗꯕ, ꯃꯩꯇꯩꯁꯤꯡ ST list ꯆꯜꯍꯟꯗꯕ, IDPꯁꯤꯡꯒꯤ ꯂꯩꯔꯤꯕ ꯏꯁꯨ ꯑꯃꯠꯇ ꯂꯣꯏꯁꯤꯟꯗꯅ ꯂꯩꯔꯤ꯫ ꯑꯁꯤꯒꯨꯝꯕ ꯐꯤꯚꯝ ꯑꯁꯤꯗ ꯂꯝꯗꯝ ꯑꯁꯤꯒꯤ ꯅꯍꯥꯁꯤꯡꯅ ꯀꯔꯤ ꯐꯤꯔꯦꯞ ꯂꯧꯒꯅꯤ ꯍꯥꯏꯕꯗꯨ ꯃꯨꯟꯅ ꯈꯟꯅꯕ ꯃꯊꯧ ꯇꯥꯏ꯫ ꯃꯅꯤꯄꯨꯔꯒꯤ ꯑꯣꯏꯅ ꯍꯧꯈꯤꯕ ꯆꯍꯤ ꯈꯔ ꯑꯁꯤꯗ ꯑꯣꯏꯔꯛꯂꯤꯕ ꯄꯣꯂꯤꯇꯤꯀꯦꯜꯒꯤ ꯁꯤꯅꯥꯔꯤꯑꯣ ꯑꯁꯤ ꯈ꯭ꯋꯥꯏꯗꯒꯤ ꯂꯥꯏꯕꯛ ꯊꯤꯕꯅꯤ꯫ ꯃꯅꯤꯄꯨꯔꯗ ꯍꯧꯖꯤꯛ BJP ꯆꯩꯕ ꯅꯠꯇ꯭ꯔꯒꯅ ꯀꯣꯡꯒ꯭ꯔꯦꯁ ꯆꯩꯕ ꯌꯥꯗ꯭ꯔꯦ꯫ BJPꯗ ꯈꯔ ꯉꯥꯡꯂꯨꯔꯒꯅ ꯀꯣꯡꯒ꯭ꯔꯦꯁꯅ ꯊꯥꯗꯣꯔꯛꯄꯅꯤ, ꯀꯣꯡꯒ꯭ꯔꯦꯁꯇ ꯉꯥꯡꯂꯨꯔꯒꯅ BJPꯅ ꯊꯥꯗꯣꯔꯛꯄꯅꯤ ꯍꯥꯏꯕ ꯋꯥꯈꯜꯂꯣꯟꯗ ꯂꯩꯈ꯭ꯔꯦ꯫ ꯃꯁꯤꯃꯛ ꯁꯦꯝꯗꯣꯛꯄ ꯃꯊꯧ ꯇꯥꯏ꯫ ꯃꯅꯤꯄꯨꯔꯗ ꯀꯔꯤ ꯊꯣꯛꯂꯤ, ꯀꯔꯤ ꯇꯧꯔꯤ ꯍꯥꯏꯕꯁꯤ ꯃꯅꯤꯄꯨꯔꯁꯤꯡꯅ ꯍꯦꯟꯅ ꯈꯪꯒꯗꯕꯅꯤ꯫ ꯃꯗꯨ ꯈꯪꯂꯕ ꯃꯇꯨꯡ ꯂꯩꯔꯤꯕ ꯅꯦꯁꯅꯦꯜꯒꯤ ꯂꯨꯆꯤꯡꯕꯁꯤꯡꯁꯨ ꯈꯪꯍꯟꯕ ꯉꯝꯒꯗꯕꯅꯤ꯫ ꯂꯤꯗꯔꯁꯤꯡꯁꯨ ꯃꯅꯤꯄꯨꯔꯒꯤꯗꯃꯛꯇ ꯂꯦꯞꯂꯛꯅꯕ ꯍꯣꯠꯅꯕ ꯃꯊꯧ ꯇꯥꯏ ꯍꯥꯏꯅꯁꯨ ꯐꯣꯡꯗꯣꯛꯈꯤ꯫ ꯄ꯭ꯂꯥꯁꯇꯤꯛ ꯄꯣꯂꯨꯁꯟꯅ ꯃꯤꯑꯣꯏꯕꯗ ꯈꯨꯗꯣꯡꯊꯤꯕ ꯌꯥꯕ ꯊꯕꯛ ꯌꯧꯈꯠꯂꯛꯂꯦ꯫ ꯃꯤꯑꯣꯏꯕꯅ ꯆꯥꯅꯔꯤꯕ ꯃꯅꯥ ꯃꯁꯤꯡꯗ ꯄ꯭ꯂꯥꯁꯇꯤꯛ ꯃꯀꯨꯞꯁꯤꯡ ꯌꯥꯎꯕ ꯊꯦꯡꯅꯔꯦ꯫ ꯄ꯭ꯂꯥꯁꯇꯤꯛ ꯄꯣꯂꯨꯁꯟꯅ ꯁꯃꯨꯗ꯭ꯔ ꯑꯃꯗꯤ ꯂꯝꯂꯛꯀꯤ ꯁꯥ ꯎꯆꯦꯛꯁꯤꯡꯗ ꯈꯨꯗꯣꯡꯊꯤꯕ ꯊꯣꯛꯍꯟꯕꯒꯤ ꯃꯊꯛꯇ ꯃꯤꯑꯣꯏꯕꯅ ꯆꯥꯔꯤꯕ ꯆꯤꯟꯖꯥꯛꯇꯁꯨ ꯆꯥꯎꯅ ꯑꯀꯥꯏꯕ ꯄꯤꯔꯦ꯫ ꯍꯟꯗꯛꯇ ꯄꯥꯡꯊꯣꯛꯈꯤꯕ ꯁ꯭ꯇꯗꯤ ꯑꯃꯒꯤ ꯃꯇꯨꯡ ꯏꯟꯅ ꯃꯤꯑꯣꯏꯕꯅ ꯆꯥꯅꯔꯤꯕ ꯃꯅꯥ ꯃꯁꯤꯡ ꯑꯌꯥꯝꯕꯅ ꯄ꯭ꯂꯥꯁꯇꯤꯛ ꯃꯀꯨꯞ ꯌꯥꯎꯕ ꯊꯦꯡꯅꯔꯦ ꯍꯥꯏꯔꯤ꯫ ꯃꯅꯥ ꯃꯁꯤꯡꯗ ꯌꯥꯎꯔꯤꯕ ꯄ꯭ꯂꯥꯁꯇꯤꯛ ꯃꯀꯨꯞꯁꯤꯡ ꯑꯗꯨ ꯑꯁꯨꯛꯀꯤ ꯃꯇꯤꯛ ꯄꯤꯛꯄ ꯃꯔꯝꯅ ꯃꯤꯑꯣꯏꯕꯒꯤ ꯃꯤꯠꯅ ꯏꯔꯥꯏ ꯂꯥꯏꯅ ꯎꯕ ꯐꯪꯗꯦ꯫ ꯑꯗꯨꯕꯨ ꯃꯅꯥ ꯃꯁꯤꯡ ꯆꯥꯕꯗ ꯍꯥꯏꯔꯤꯕ ꯄ꯭ꯂꯥꯁꯇꯤꯛꯀꯤ ꯃꯀꯨꯞꯁꯤꯡ ꯑꯗꯨ ꯌꯥꯎꯈ꯭ꯔꯕꯗꯤ ꯍꯛꯆꯥꯡ ꯃꯅꯨꯡꯗ ꯆꯪꯈ꯭ꯔꯒ ꯈꯨꯗꯣꯡꯊꯤꯕ ꯀꯌꯥꯃꯔꯨꯝ ꯊꯣꯛꯍꯜꯂꯛꯄ ꯌꯥꯏ ꯍꯥꯏꯅ ꯔꯤꯄꯣꯔꯠ ꯑꯃꯅ ꯐꯣꯡꯗꯣꯔꯛꯂꯤ꯫ ꯌꯨꯅꯤꯚꯔꯁꯤꯇꯤ ꯑꯣꯐ ꯄ꯭ꯂꯥꯏꯃꯥꯎꯊꯀꯤ ꯊꯤꯖꯤꯟ ꯍꯨꯝꯖꯤꯟꯕꯒꯤ ꯀꯥꯡꯕꯨ ꯑꯃꯅ ꯃꯥꯂꯦꯝꯗ ꯍꯧꯖꯤꯛ ꯑꯣꯏꯔꯛꯂꯤꯕ ꯐꯤꯚꯝ ꯑꯁꯤꯒꯤ ꯃꯇꯥꯡꯗ ꯀꯨꯞꯅ ꯊꯤꯖꯤꯟꯕꯗ ꯃꯤꯑꯣꯏꯕꯅ ꯅꯨꯃꯤꯠ ꯈꯨꯗꯤꯡꯒꯤ ꯆꯥꯅꯔꯤꯕ ꯃꯅꯥ ꯃꯁꯤꯡ ꯃꯈꯜ ꯑꯌꯥꯝꯕꯗ ꯄ꯭ꯂꯥꯁꯇꯤꯛ ꯃꯀꯨꯞꯁꯤꯡ ꯌꯥꯎꯕꯒꯤ ꯈꯨꯗꯝ ꯐꯪꯕ ꯉꯝꯈꯤ꯫ ꯊꯤꯖꯤꯟ ꯍꯨꯝꯖꯤꯜꯂꯤꯕ ꯀꯥꯡꯕꯨ ꯑꯗꯨꯅ ꯆꯥꯡꯌꯦꯡ ꯇꯧꯕ ꯑꯣꯏꯅ ꯍꯪꯒꯥꯝ ꯃꯨꯂꯥ ꯈꯔ ꯂꯧꯔꯒ ꯄꯣꯂꯤꯁ꯭ꯇꯥꯏꯔꯤꯟ ꯅꯦꯅꯣ ꯄꯥꯔꯇꯤꯀꯜꯁꯤꯡꯒ ꯄꯨꯟꯅ ꯊꯝꯃꯤꯟꯅꯔꯝꯃꯤ꯫ ꯅꯨꯃꯤꯠ 5ꯅꯤꯒꯤ ꯃꯅꯨꯡꯗ ꯑꯃꯨꯛ ꯍꯟꯅ ꯌꯦꯡꯂꯨꯕꯗ ꯄꯣꯂꯤꯁ꯭ꯇꯥꯏꯔꯤꯟ ꯄꯥꯔꯇꯤꯀꯜ ꯆꯥꯗ 5ꯔꯣꯝ ꯍꯪꯒꯥꯝ ꯃꯨꯂꯥ ꯃꯅꯨꯡꯗ ꯆꯪꯂꯝꯕ ꯊꯦꯡꯅꯈꯤ꯫ ꯍꯪꯒꯥꯝ ꯃꯨꯂꯥꯒꯤ ꯃꯔꯥ ꯑꯃꯗꯤ ꯃꯅꯥꯗꯁꯨ ꯃꯤꯠꯅ ꯎꯕ ꯐꯪꯗꯕ ꯄ꯭ꯂꯥꯁꯇꯤꯛ ꯃꯀꯨꯞꯁꯤꯡ ꯌꯥꯎꯔꯝꯕ ꯊꯦꯡꯅꯈꯤ꯫ ꯃꯤꯑꯣꯏꯕꯅ ꯁꯤꯖꯤꯟꯅꯕ ꯂꯣꯏꯔꯒ ꯂꯪꯊꯣꯛꯄ ꯄ꯭ꯂꯥꯁꯇꯤꯛꯀꯤ ꯄꯣꯠꯂꯝꯁꯤꯡꯅ ꯑꯀꯣꯏꯕꯒꯤ ꯐꯤꯕꯝ ꯁꯣꯛꯍꯜꯂꯛꯄꯗꯒꯤ ꯃꯊꯛꯇ ꯃꯤꯑꯣꯏꯕꯅ ꯆꯥꯅꯔꯤꯕ ꯃꯅꯥ ꯃꯁꯤꯡꯗ ꯐꯥꯎꯕ ꯌꯧꯁꯤꯜꯂꯛꯇꯨꯅ ꯍꯛꯁꯦꯜꯗ ꯀꯥ ꯍꯦꯟꯅ ꯈꯨꯗꯣꯡꯊꯤꯅꯤꯡꯉꯥꯏ ꯑꯣꯏꯕ ꯊꯥꯛ ꯌꯧꯁꯤꯜꯂꯛꯂꯦ꯫ ꯃꯥꯂꯦꯝꯒꯤ ꯊꯥꯛꯇ ꯆꯠꯊꯈꯤꯕ ꯊꯤꯖꯤꯟ ꯍꯨꯝꯖꯤꯟꯕꯒꯤ ꯊꯕꯛ ꯑꯗꯨꯗ ꯃꯤꯠꯅ ꯎꯕ ꯐꯪꯗꯕ ꯄ꯭ꯂꯥꯁꯇꯤꯛ ꯃꯀꯨꯞꯁꯤꯡ ꯃꯅꯥ ꯃꯁꯤꯡꯒꯤ ꯃꯅꯨꯡꯗ ꯆꯪꯕ ꯉꯝꯂꯦ ꯍꯥꯏꯅ ꯈꯪꯂꯛꯄ ꯍꯟꯗꯛꯅ ꯑꯍꯥꯟꯕꯅꯤ꯫ ꯄ꯭ꯂꯥꯁꯇꯤꯛ ꯃꯀꯨꯞ ꯌꯥꯎꯅ ꯃꯅꯥ ꯃꯁꯤꯡ ꯆꯥꯔꯨꯕꯗꯒꯤ ꯃꯤꯑꯣꯏꯕꯗ ꯃꯈꯜ ꯃꯈꯥ ꯀꯌꯥꯒꯤ ꯂꯥꯏꯅꯥ ꯑꯣꯏꯍꯜꯂꯛꯄ ꯌꯥꯏ꯫ ꯃꯔꯨꯑꯣꯏꯅ ꯇꯣꯉꯥꯟ ꯇꯣꯉꯥꯟꯕ ꯀꯦꯟꯁꯔ ꯃꯈꯜ ꯀꯌꯥꯃꯔꯨꯝ ꯑꯣꯏꯍꯜꯂꯛꯄ ꯌꯥꯕꯒꯤ ꯔꯤꯁꯛ ꯋꯥꯡꯅ ꯂꯩꯔꯤ ꯍꯥꯏꯅ ꯁ꯭ꯇꯗꯤ ꯑꯗꯨꯕꯨ ꯂꯨꯆꯤꯡꯈꯤꯕ ꯌꯨꯅꯤꯚꯔꯁꯤꯇꯤ ꯑꯣꯐ ꯄ꯭ꯂꯥꯏꯃꯥꯎꯊꯀꯤ ꯗꯣꯛꯇꯔ ꯅꯥꯊꯥꯂꯤꯌꯟ ꯀ꯭ꯂꯥꯔꯛꯅ ꯔꯤꯄꯣꯔꯠ ꯑꯃꯗ ꯐꯣꯡꯗꯣꯔꯛꯂꯤ꯫ ꯃꯅꯤꯄꯨꯔ ꯑꯦꯁꯦꯝꯕ꯭ꯂꯤ ꯗꯤꯖꯣꯜꯚ ꯇꯧꯗꯨꯅ ꯃꯤꯈꯜ ꯄꯥꯡꯊꯣꯛꯄ ꯃꯊꯧ ꯇꯥꯔꯦ, ꯃꯦꯘꯆꯟꯗ꯭ꯔ꯫ ꯃꯅꯤꯄꯨꯔꯗ ꯊꯣꯛꯂꯤꯕ ꯊꯥ 29 ꯍꯦꯜꯂꯕ ꯏꯔꯥꯡ ꯑꯁꯤ ꯕꯤꯖꯦꯄꯤ ꯂꯩꯉꯥꯛꯅ ꯃꯄꯨꯡ ꯐꯥꯅ ꯂꯣꯏꯁꯤꯟꯕ ꯉꯝꯗ꯭ꯔꯕꯅꯤꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯑꯁꯤ ꯈꯨꯗꯛꯇ ꯗꯤꯖꯣꯜꯚ ꯇꯧꯗꯨꯅ ꯑꯅꯧꯕ ꯃꯤꯈꯜ ꯄꯥꯡꯊꯣꯛꯄ ꯃꯊꯧ ꯇꯥꯏ꯫ ꯃꯗꯨ ꯈꯛꯇꯅ ꯃꯅꯤꯄꯨꯔꯗ ꯁꯥꯟꯇꯤ ꯄꯨꯔꯛꯄ ꯉꯝꯒꯅꯤ ꯍꯥꯏꯅ ꯕꯤꯍꯥꯔꯒꯤ ꯄꯠꯅꯥꯗ ꯄꯥꯡꯊꯣꯛꯄ ꯀꯣꯡꯒ꯭ꯔꯦꯁ ꯋꯥꯔꯀꯤꯡ ꯀꯃꯤꯇꯤꯒꯤ ꯃꯤꯐꯝꯗ ꯑꯦꯝꯄꯤꯁꯤꯁꯤꯒꯤ ꯄ꯭ꯔꯁꯤꯗꯦꯟꯠ ꯀꯦ ꯃꯦꯘꯆꯟꯗ꯭ꯔꯅ ꯃꯅꯤꯄꯨꯔꯒꯤ ꯏꯁꯨ ꯄꯨꯈꯠꯇꯨꯅ ꯈꯟꯅꯈꯤꯕ ꯋꯥꯐꯝ ꯑꯃꯒ ꯃꯔꯤ ꯂꯩꯅꯅ ꯐꯣꯡꯗꯣꯛꯈ꯭ꯔꯦ꯫ ꯃꯤꯐꯝ ꯑꯗꯨꯗ ꯀꯦ ꯃꯦꯘꯆꯟꯗ꯭ꯔꯒꯤ ꯃꯥꯏꯀꯩꯗꯒꯤ ꯊꯥ 29 ꯍꯦꯜꯂꯕ ꯃꯅꯤꯄꯨꯔꯒꯤ ꯏꯔꯥꯡ ꯑꯁꯤ ꯕꯤꯖꯦꯄꯤ ꯂꯩꯉꯥꯛꯅ ꯃꯄꯨꯡ ꯐꯥꯅ ꯂꯣꯏꯁꯤꯟꯅꯕ ꯍꯣꯠꯅꯕꯒꯤ ꯃꯃꯤ ꯇꯥꯗ꯭ꯔꯤ꯫ ꯃꯅꯤꯄꯨꯔꯗ ꯁꯥꯟꯇꯤ ꯄꯨꯔꯛꯅꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯁꯥꯟꯇꯤꯒꯤ ꯈꯣꯡꯆꯠ ꯑꯃ ꯆꯠꯅꯕ ꯊꯧꯔꯥꯡ ꯇꯧꯔꯤ ꯍꯥꯏꯕ ꯋꯥꯐꯝ ꯀꯌꯥ ꯊꯝꯈꯤ꯫ ꯑꯦꯑꯥꯏꯁꯤꯁꯤꯒꯤ ꯄ꯭ꯔꯁꯤꯗꯦꯟꯠ ꯃꯜꯂꯤꯀꯥꯔꯖꯨꯟ ꯈꯥꯔꯒꯦ ꯑꯃꯁꯨꯡ ꯑꯣꯄꯣꯖꯤꯁꯟꯒꯤ ꯂꯤꯗꯔ ꯔꯥꯍꯨꯜ ꯒꯥꯟꯙꯤ ꯌꯥꯎꯅ ꯄꯥꯡꯊꯣꯛꯈꯤꯕ ꯀꯣꯡꯒ꯭ꯔꯦꯁ ꯋꯥꯔꯀꯤꯡ ꯀꯃꯤꯇꯤꯒꯤ ꯃꯤꯐꯝ ꯑꯗꯨꯗ ꯁꯤꯑꯦꯜꯄꯤ ꯂꯤꯗꯔ ꯑꯣ ꯏꯕꯣꯕꯤ ꯌꯥꯎꯅ ꯇꯣꯉꯥꯟ ꯇꯣꯉꯥꯟꯕ ꯁ꯭ꯇꯦꯠꯁꯤꯡꯗꯒꯤ ꯂꯥꯛꯄ ꯀꯣꯡꯒ꯭ꯔꯦꯁ ꯄꯥꯔꯇꯤꯒꯤ ꯃꯀꯣꯛ ꯊꯣꯡꯕ ꯂꯨꯆꯤꯡꯕ ꯀꯌꯥ ꯁꯔꯨꯛ ꯌꯥꯈꯤ꯫ ꯃꯤꯐꯝ ꯑꯗꯨꯗ ꯃꯔꯨ ꯑꯣꯏꯅ ꯃꯅꯤꯄꯨꯔꯗ ꯁꯥꯟꯇꯤ ꯊꯝꯕ ꯉꯝꯗ꯭ꯔꯤꯕ ꯏꯁꯨ ꯑꯁꯤ ꯌꯥꯎꯅ ꯕꯤꯍꯥꯔꯗ ꯄꯥꯡꯊꯣꯛꯀꯗꯧꯔꯤꯕ ꯑꯦꯁꯦꯝꯕ꯭ꯂꯤ ꯏꯂꯦꯛꯁꯟ ꯑꯗꯨꯒꯤ ꯃꯇꯥꯡꯗꯁꯨ ꯌꯥꯝꯅ ꯃꯃꯨꯠ ꯇꯥꯅ ꯈꯟꯅꯈꯤ ꯍꯥꯏꯔꯤ꯫ ꯔꯥꯖꯅꯤꯇꯤꯒꯤ ꯈꯨꯗꯣꯡꯆꯥꯕ ꯂꯧꯅꯕ ꯍꯣꯠꯅꯕꯗ ꯃꯖꯥꯇꯤ ꯌꯣꯟꯊꯣꯛꯄ ꯀꯌꯥ ꯂꯩ, MLA ꯁꯨꯁꯤꯟꯗ꯭ꯔꯣ꯫ ꯂꯝꯗꯝ ꯑꯁꯤꯗ ꯊꯕꯛ ꯁꯨꯡꯇꯧ ꯇꯧꯗꯕ, ꯔꯥꯖꯅꯤꯇꯤꯒꯤ ꯈꯨꯗꯣꯡꯆꯥꯕ ꯂꯧꯅꯕ ꯍꯣꯠꯅꯕꯗ ꯃꯖꯥꯇꯤꯕꯨ ꯌꯣꯟꯊꯣꯛꯄ ꯉꯝꯕ ꯃꯤꯑꯣꯏ ꯀꯌꯥ ꯂꯩ꯫ ꯀꯔꯝꯕ ꯄꯥꯔꯇꯤꯅ ꯀꯔꯤ ꯊꯕꯛ ꯇꯧꯏ ꯅꯠꯇ꯭ꯔꯒ ꯇꯧꯗꯦ ꯍꯥꯏꯕꯗꯨ ꯂꯣꯏꯅ ꯈꯪꯅꯔꯛꯂꯒꯅꯤ ꯍꯥꯏꯅ ꯈꯨꯔꯥꯏ ꯀꯦꯟꯗ꯭ꯔꯒꯤ MLA L ꯁꯨꯁꯤꯟꯗ꯭ꯔꯣꯅ ꯉꯔꯥꯡ ꯏꯝꯐꯥꯜ ꯏꯁꯀꯤ ꯇꯦꯖꯄꯨꯔ ꯃꯃꯥꯡ ꯂꯩꯀꯥꯏꯗ ꯄꯥꯡꯊꯣꯛꯈꯤꯕ ꯁꯤꯟꯊꯥꯉꯝꯕꯒꯤ ꯋꯤꯚꯤꯡ ꯁꯦꯟꯇꯔ ꯁꯪꯒꯥꯕꯒꯤ ꯊꯧꯔꯝꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯁꯦꯟꯇꯔ ꯑꯁꯤꯗ ꯀꯣꯟ 400-500ꯒꯤ ꯃꯊꯛꯇ ꯂꯩꯔꯦ꯫ ꯃꯍꯥꯛꯀꯤ ꯀꯦꯟꯗ꯭ꯔꯒꯤ ꯇꯣꯉꯥꯟ ꯇꯣꯉꯥꯟꯕ ꯃꯐꯝꯁꯤꯡꯗꯁꯨ ꯑꯁꯤꯒꯨꯝꯕ ꯁꯦꯟꯇꯔꯁꯤꯡ ꯁꯥꯅꯕ ꯊꯧꯔꯥꯡ ꯇꯧꯔꯤ ꯍꯥꯏꯈꯤ꯫ ꯈꯨꯟꯅꯥꯏ ꯑꯁꯤꯅ ꯃꯈꯣꯏꯕꯨ ꯏꯟꯊꯣꯛꯇꯨꯅ ꯊꯝꯂꯕ꯭ꯔꯥ? ꯂꯣꯟ ꯊꯣꯛꯇꯕ ꯅꯥꯄꯪꯕꯁꯤꯡꯅ ꯁꯤꯟꯕ ꯊꯧꯔꯝꯗ ꯃꯤꯊꯨꯡꯂꯦꯟ ꯑꯃꯠꯇ ꯂꯥꯛꯈꯤꯗ꯭ꯔꯦ꯫ ꯈꯨꯟꯅꯥꯏ ꯑꯁꯤꯗ ꯍꯤꯡꯃꯤꯟꯅꯔꯤꯕ ꯂꯣꯟ ꯊꯣꯛꯇꯕ ꯅꯥꯄꯪꯕꯁꯤꯡꯅ ꯁꯤꯟꯕ International Day of Sign Languageꯀꯤ ꯊꯧꯔꯝꯒꯤ ꯏꯟꯚꯥꯏꯇꯦꯁꯟꯗ ꯃꯤꯊꯨꯡꯂꯦꯟ ꯑꯣꯏꯅ ꯌꯥꯎꯔꯤꯕ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥ ꯑꯃꯗꯤ ꯑꯇꯣꯞꯄ ꯃꯤꯊꯨꯡꯂꯦꯟ ꯑꯃꯠꯇ ꯊꯧꯔꯝ ꯌꯥꯎꯕ ꯂꯥꯛꯈꯤꯗ꯭ꯔꯦ꯫ ꯃꯈꯣꯏꯅ ꯄꯤꯔꯥꯡꯒꯩ ꯂꯣꯏꯅꯅ ꯃꯈꯣꯏꯒꯤ ꯍꯛ ꯇꯥꯜꯂꯛꯂꯤ꯫ ꯃꯈꯣꯏꯕꯨ ꯈꯨꯟꯅꯥꯏ ꯑꯁꯤꯅ ꯏꯟꯊꯣꯛꯄꯤꯔꯕ꯭ꯔꯥ ꯍꯥꯏꯅ ꯋꯥꯍꯪ ꯀꯌꯥ ꯍꯪꯂꯛꯂꯤ꯫ ꯃꯔꯣꯜ ꯊꯣꯛꯇ꯭ꯔꯕ ꯑꯃꯗꯤ ꯃꯅꯥ ꯇꯥꯗ꯭ꯔꯕ ꯃꯤꯑꯣꯏꯁꯤꯡꯒꯤ ꯄꯨꯛꯅꯤꯡ ꯊꯧꯒꯠꯅꯕ ꯃꯈꯣꯏꯕꯨ ꯃꯤꯑꯣꯏꯕ ꯑꯃꯒꯤ ꯆꯞ ꯆꯥꯕ ꯔꯥꯏꯠ ꯃꯄꯨꯡ ꯐꯥꯅ ꯐꯪꯍꯟꯅꯕꯒꯤꯗꯃꯛ ꯃꯥꯂꯦꯝꯒꯤ ꯃꯐꯝ ꯈꯨꯗꯤꯡꯗ ꯄꯥꯡꯊꯣꯛꯅꯔꯤꯕ International Day of Sign Languageꯀꯤ ꯊꯧꯔꯝ ꯑꯁꯤ ꯃꯅꯤꯄꯨꯔꯒꯤ ꯑꯣꯏꯅꯁꯨ All Manipur Association of Deaf and Muteꯅ No Human Right Without Sign Language Right ꯍꯥꯏꯕ ꯍꯤꯔꯝꯗ ꯏꯝꯐꯥꯜꯒꯤ ꯃꯦꯖꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯅꯕ ꯁꯦꯝ ꯁꯥꯈꯤ꯫ ꯉꯔꯥꯡ ꯑꯌꯨꯛ ꯄꯨꯡ 11ꯗꯒꯤ ꯍꯧꯒꯗꯕ ꯊꯧꯔꯝ ꯑꯗꯨꯗ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥ, ꯁꯣꯁꯤꯌꯦꯜ ꯋꯦꯜꯐꯤꯌꯔꯒꯤ ꯗꯤꯔꯦꯛꯇꯔ ꯑꯅꯥ ꯑꯔꯥꯝꯕꯝ, State Commissioner for Person with Disabilities Manipur W ꯕꯤꯔꯍꯥꯔꯤ ꯑꯃꯗꯤ ꯑꯦꯁꯣꯁꯤꯌꯦꯁꯟ ꯑꯁꯤꯒꯤ ꯄ꯭ꯔꯁꯤꯗꯦꯟꯠ ꯔꯣꯍꯟ ꯐꯤꯔꯦꯝꯅꯆꯤꯡꯕꯁꯤꯡꯅ ꯃꯤꯊꯨꯡꯂꯦꯟ ꯑꯣꯏꯅ ꯁꯔꯨꯛ ꯌꯥꯒꯅꯤ ꯍꯥꯏꯅ ꯆꯦꯄꯥꯎ ꯆꯠꯈꯤ꯫ ꯉꯔꯥꯡ ꯑꯌꯨꯛ ꯄꯨꯡ 11ꯗꯒꯤ ꯍꯧꯒꯗꯕ ꯊꯧꯔꯝ ꯑꯗꯨ ꯀꯥ ꯍꯦꯟꯅ ꯊꯦꯡꯊꯔꯛꯄꯗꯒꯤ ꯄꯥꯎꯃꯤꯁꯤꯡꯅ ꯍꯪꯂꯨꯕꯗ ꯃꯈꯣꯏ ꯄꯨꯝꯅꯃꯛ ꯅꯨꯡꯁꯨꯡ ꯅꯨꯡꯖꯥꯡꯅꯅ ꯀꯞꯇꯨꯅ ꯂꯩꯔꯝꯈꯤ꯫ ꯃꯤꯊꯨꯡꯂꯦꯟꯁꯤꯡ ꯑꯃꯠꯇ ꯂꯥꯛꯇꯕꯗꯒꯤꯅꯤ ꯍꯥꯏꯅ꯫ ꯖꯟꯇꯥ ꯍꯦ ꯃꯦꯗꯥꯟꯇꯥ ꯀꯦꯝꯄꯦꯟ ꯍꯧꯗꯣꯛꯈ꯭ꯔꯦ꯫ ꯀꯦꯟꯁꯔꯒꯤ ꯃꯔꯝꯗ ꯃꯤꯌꯥꯝꯕꯨ ꯃꯃꯨꯠ ꯇꯥꯅ ꯈꯪꯍꯟꯕꯒ ꯂꯣꯏꯅꯅ ꯂꯥꯏꯅꯥ ꯑꯁꯤ ꯃꯄꯨꯡ ꯐꯥꯅ ꯂꯥꯛꯁꯤꯟꯅꯕꯒꯤ ꯄꯥꯟꯗꯝꯗ ꯃꯦꯗꯤꯁꯤꯇꯤꯅ ꯆꯍꯤ ꯑꯃ ꯆꯨꯞꯅ ꯆꯠꯊꯒꯗꯕ ꯖꯟꯇꯥ ꯍꯦ ꯃꯦꯗꯥꯟꯇꯥ ꯀꯦꯝꯄꯦꯟ ꯍꯧꯗꯣꯛꯈ꯭ꯔꯦ꯫ ꯀꯦꯟꯁꯔꯅ ꯏꯟꯗꯤꯌꯥꯗ ꯑꯆꯧꯕ ꯆꯩꯊꯦꯡ ꯑꯃ ꯄꯤꯔꯤ꯫ ꯅꯦꯁꯅꯦꯜ ꯀꯦꯟꯁꯔ ꯔꯦꯖꯤꯁꯇ꯭ꯔꯤ ꯄ꯭ꯔꯣꯒ꯭ꯔꯥꯝꯒꯤ ꯃꯇꯨꯡ ꯏꯟꯅ ꯂꯩꯕꯥꯛ ꯑꯁꯤꯒꯤ ꯃꯤꯑꯣꯏ 100ꯒꯤ ꯃꯅꯨꯡꯗ ꯑꯃꯗꯤ ꯀꯦꯟꯁꯔ ꯅꯥꯕ ꯊꯦꯡꯅꯩ꯫ ꯐꯤꯕꯝ ꯍꯦꯟꯖꯤꯟꯈ꯭ꯔꯕ ꯃꯇꯝꯗ ꯂꯥꯏꯅꯥ ꯑꯁꯤ ꯅꯥꯔꯦ ꯍꯥꯏꯕ ꯈꯪꯂꯛꯄꯅꯤ ꯍꯥꯏꯅ ꯃꯦꯗꯥꯟꯇꯥꯒꯤ ꯆꯦꯌꯔꯃꯦꯟ ꯑꯃꯁꯨꯡ ꯃꯦꯅꯦꯖꯤꯡ ꯗꯤꯔꯦꯛꯇꯔ ꯗꯥꯛꯇꯔ ꯅꯔꯦꯁ ꯇ꯭ꯔꯦꯍꯥꯟꯅ ꯐꯣꯡꯗꯣꯛꯈꯤ꯫ ꯃꯍꯥꯛꯅ ꯍꯥꯏꯈꯤ, ꯀꯦꯟꯁꯔꯅ ꯅꯥꯔꯕ ꯃꯤꯑꯣꯏ ꯈꯨꯗꯤꯡꯃꯛ ꯃꯄꯨꯡ ꯐꯥꯅ ꯂꯥꯌꯦꯡꯗꯨꯅ ꯐꯍꯟꯅꯕꯒꯤ ꯄꯥꯟꯗꯝ ꯊꯝꯂꯤ꯫ ꯋꯥꯈꯜꯂꯣꯟ ꯑꯁꯤꯗ ꯌꯨꯝꯐꯝ ꯑꯣꯏꯔꯒ ꯖꯟꯇꯥ ꯍꯦ ꯃꯦꯗꯥꯟꯇꯥ ꯀꯦꯝꯄꯦꯟ ꯆꯠꯊꯈꯤꯕꯅꯤ꯫ ꯀꯦꯝꯄꯦꯟ ꯑꯁꯤꯒꯤ ꯁꯔꯨꯛ ꯑꯃ ꯑꯣꯏꯅ ꯈ꯭ꯋꯥꯏꯗꯒꯤ ꯇꯣꯏꯅ ꯊꯦꯡꯅꯕ ꯀꯦꯟꯁꯔ ꯃꯈꯜ ꯑꯃ ꯑꯣꯏꯔꯤꯕ ꯕ꯭ꯔꯦꯁ ꯀꯦꯟꯁꯔꯒꯤ ꯃꯇꯥꯡꯗ ꯃꯤꯌꯥꯝꯕꯨ ꯋꯥꯈꯜ ꯇꯥꯍꯜꯂꯒꯅꯤ꯫